다다라면. 가나다 다다라. 맛틱 잡아도. 그래서 그런 거. 와 다다라봐. 또 비게. 아이디 오네. 아스 노래. Nang 짜이래. 낭넷 강탈 호도 바이네. 근데 뭐냐 마히 마히 다다라봐. 마카나 다다라메. 사이드가. 하, 만다. 마양 교환. 쓰라. 땀 짜오세 딴. Let's go tan. Kasi ko? 하이잖아, video ng video yaroy ba? Ako che, lak na rin ba? Bunga mamukti liap ko cha. Yo. Tuka? Ay han ba bigay sa kangdre buka. Tilang nama ganin cha. Ya ra ba? Ko na mo konto le ba. Number ay di kangda ay kan nama ka. Ay ya de sai. Nama ka da thoka de. Sen hai ba mo gi officer le bi ta. Adi mo kon thora kan chalo kan. Hoy. Ada ay na nama ka nama kon thoka da ne. Ay sa pe ngai re buka. Thole. Ay nang yu. Han. Bochibu. Kaya ta. Kanada ta da video. Ay ni ka sila. Masaya kira. 야, 나트라. 아니 하이파이브 하던데. 아, 되게 하러. 시라 나타 브라 하러. Sini sini. 한수 아웃사이드. 말해. 예, 잠깐만. 그럼 딱 할게. Ay, ano lang ako. arabu wafam yawbadi ke sado namsim khibni masilai ba ki wani leiba kai ga dablei rudi lanai wafam namsin bai bise sarkar ko kidi chap chap phiremni khangra 사나 긍비라가디 미암다 세나 생도피로 아이주 케사 시다마다 망한자닌데사 ke sado leitrabani madu hinkatna bonabada nanggi apapo nobin shakang dabusna 하지만 거기 이렇게 롤리바스 강다고 거범 식시 머루 방금 못하라우시 나트라바디 사강다바나 노마나 따가 노마디 사르수 아이슈 코이 뿌누마키 빨리 달라비야 shakang daba ꯀꯟꯁꯔꯟ ꯑꯣꯐꯤꯁꯔꯁꯤꯡꯅ ꯍꯥꯏꯔꯤꯕ ꯃꯤꯇꯩ ꯀꯝꯃ꯭ꯌꯨꯅꯤꯇꯤꯁꯤꯡꯗ ꯊꯥꯗꯣꯛꯑꯒ ꯑꯇꯣꯞꯄ ꯀꯝꯃ꯭ꯌꯨꯅꯤꯇꯤꯁꯤꯡ ꯑꯣꯏꯅ ꯍꯥꯏꯗꯤ ꯃꯣꯏꯅ ꯄꯨꯊꯣꯛꯇꯅꯕꯒꯤꯗꯃꯛꯇ ꯑꯦꯔꯤꯌꯥꯗꯨꯗ ꯊꯥꯔꯤꯕ ꯑꯁꯤꯒꯨꯝꯅ ꯍꯥꯏꯔꯤꯕ ꯁꯤꯒꯤꯁꯤꯁꯨ ꯁꯤꯟꯕꯤꯕꯗ ꯀꯌꯥꯝ ꯀꯥꯏ ꯍꯥꯏꯕꯗꯤ CID ꯇꯦꯛꯅꯤꯀꯦꯜ ꯅꯥꯞ CID S CID SP CID CB SIT MPOꯗ ꯂꯩꯔꯤꯕ ꯃꯌꯥꯝꯁꯤꯁꯨ ꯑꯗꯨꯃꯥꯏꯅ ꯁꯤꯟꯕꯤꯕ ꯀꯌꯥꯝ ꯀꯥꯏ ꯍꯥꯏꯕ ꯋꯥꯍꯪ ꯑꯃ ꯌꯥꯝꯅ ꯆꯥꯎꯅ ꯐꯪꯉꯦ ꯑꯗꯨꯅ ꯃꯁꯤ ꯅꯠꯇ꯭ꯔꯗꯤ ꯑꯇꯣꯞꯄ ꯊꯧꯕꯥꯜꯗꯁꯨ ꯑꯁꯨꯝꯅ ꯑꯩꯈꯣꯏꯒꯤ ꯀꯝꯄ꯭ꯂꯤꯠꯇꯣꯗ ꯈꯔ ꯈꯠꯂꯒ ꯍꯥꯏꯔꯛꯄꯁꯤꯅ ꯍꯧꯖꯤꯛ ꯄ꯭ꯔꯣꯇꯦꯁ ꯆꯠꯀꯗꯦ ꯍꯥꯏꯕ ꯋꯥꯐꯝ ꯑꯃꯁꯨ ꯂꯩꯔꯤ ꯑꯗꯨꯅ ꯃꯁꯤꯒꯤ ꯃꯇꯥꯡꯗ ꯃꯔꯤ ꯂꯩꯅꯕ ꯀꯟꯁꯔꯟ ꯑꯣꯐꯤꯁꯔꯁꯤꯡ ꯍꯥꯏꯕꯗꯤ ꯁꯦꯅꯤꯌꯔ ꯄꯨꯂꯤꯁ ꯑꯣꯐꯤꯁꯔꯁꯤꯡ ꯃꯅꯤꯄꯨꯔ ꯂꯩꯉꯥꯛꯅ ꯍꯣꯠꯅꯕꯤꯌꯨ ꯇꯁꯦꯡꯅ ꯂꯥꯟ ꯆꯪꯕ ꯍꯥꯏꯇꯥꯔꯒꯗꯤ ꯑꯗꯨꯈꯛ ꯆꯪꯖꯔꯒꯦ ꯅꯠꯇꯕꯤꯗ ꯑꯅꯤꯃꯛ ꯍꯥꯏꯔꯒ ꯃꯈꯣꯏ ꯊꯋꯥꯏꯗꯣ ꯑꯅꯤꯃꯗ ꯃꯥꯡꯍꯟꯕ ꯌꯥꯕꯒꯤ ꯄꯣꯠ ꯑꯃ ꯆꯤꯡꯅꯕ ꯂꯩꯕꯅꯤꯅ ꯑꯗꯨ ꯇꯥꯍꯟ ꯇꯥꯔꯒꯗꯤ ꯀꯔꯤꯅꯣ ꯍꯥꯏꯕ ꯋꯥꯐꯝ ꯑꯃ ꯍꯪꯂꯛꯄꯗꯨꯅ ꯍꯧꯖꯤꯛ ꯍꯪꯂꯛꯇꯨꯅ ꯑꯗꯨ ꯃꯇꯝꯗ ꯃꯁꯤ ꯆꯞ ꯆꯥꯅ ꯁꯦꯀ꯭ꯌꯨꯔꯤꯇꯤ ꯄꯥꯔꯇꯤꯁꯤꯡ ꯑꯁꯤꯒꯤ ꯂꯥꯏꯐ ꯔꯤꯛꯁꯇꯨ ꯌꯦꯁ ꯁꯦꯀ꯭ꯌꯨꯔꯤꯇꯤ ꯐꯣꯔꯁꯅꯤ ꯏꯝꯄ꯭ꯂꯣꯏꯅꯤ ꯃꯈꯣꯏꯒꯤ ꯂꯥꯏꯐ ꯔꯤꯛꯁ ꯀꯥꯊꯣꯛꯄꯗ ꯀꯩꯁꯨ ꯀꯥꯏꯗꯦ ꯑꯗꯨ ꯃꯈꯣꯏꯅ ꯍꯥꯏꯔꯤꯕ ꯃꯔꯝ ꯆꯥꯗꯅ ꯀꯥꯊꯣꯛꯄꯗꯨꯗꯤ ꯄꯥꯝꯗꯦ ꯇꯁꯦꯡꯅ ꯂꯥꯟ ꯆꯪꯕ ꯍꯥꯏꯇꯥꯔꯦ ꯆꯪꯉꯦ ꯀꯥꯏ ꯍꯥꯏꯕꯅꯤ ꯌꯥꯝ ꯀ꯭ꯂꯤꯌꯔ ꯑꯣꯏꯅ ꯑꯀꯤꯕ ꯂꯩꯇꯦ ꯁꯤꯒꯤꯗꯃꯛꯇ ꯑꯅꯤꯃꯛ ꯄꯥꯔꯒ ꯑꯩꯈꯣꯏꯒꯤ ꯉꯥ ꯃꯁꯤꯗ ꯇꯧꯕꯤꯒꯅꯨ ꯍꯥꯏꯕ ꯋꯥꯐꯝꯗꯨꯅ ꯑꯗꯨꯅ ꯃꯁꯤꯃ ꯃꯔꯛꯇ ꯂꯥꯛꯂꯤꯕ ꯋꯥꯐꯝꯗꯤ ꯁꯦꯟꯗꯕꯨꯗꯤ ꯄꯣꯠꯁꯤꯅ